ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯀꯥꯝꯖꯣꯡ ꯗꯤꯁꯇ꯭ꯔꯤꯛꯀꯤ ꯍꯦꯗꯀ꯭ꯋꯥꯔꯇꯔꯗꯒꯤ ꯆꯦꯇ꯭ꯔꯤꯛ ꯈꯨꯜ ꯆꯠꯄꯒꯤ ꯑꯃꯠꯇ ꯉꯥꯏꯔꯕ ꯂꯝꯕꯤꯗ ꯂꯩꯕ ꯅꯝꯕꯣꯜ ꯂꯣꯛ ꯃꯊꯛꯇ ꯁꯥꯕ RCC bridge ꯑꯃ ꯀꯨꯀꯤ ꯈꯨꯠꯂꯥꯏ ꯄꯥꯏꯕꯅꯤ ꯆꯤꯡꯅꯕꯁꯤꯡꯅ ꯕꯣꯝ ꯁꯤꯖꯤꯟꯅꯗꯨꯅ ꯊꯨꯗꯦꯛꯂꯝꯂꯦ ꯍꯥꯏꯔꯤ꯫ ꯆꯥꯁꯠ ꯄꯨꯂꯤꯁ ꯁ꯭ꯇꯦꯁꯟꯅ ꯀꯣꯟꯕ ꯑꯦꯔꯤꯌꯥ ꯑꯁꯤꯗ ꯊꯣꯛꯈꯤꯕ ꯊꯧꯗꯣꯛ ꯑꯁꯤꯗ ꯒꯥꯔꯤ ꯑꯃꯁꯨ ꯃꯩ ꯊꯥꯔꯝꯂꯦ ꯍꯥꯏꯔꯤ꯫ ꯍꯨꯔꯥꯟꯈꯤꯕ ꯒꯥꯔꯤ ꯃꯔꯤ ꯎꯈ꯭ꯔꯨꯜꯗꯒꯤ ꯐꯪꯂꯦ꯫ ꯒꯥꯔꯤ ꯍꯨꯔꯥꯟꯈꯤꯕ ꯀꯦꯁ ꯑꯃꯒꯤ ꯏꯟꯚꯦꯁꯇꯤꯒꯦꯁꯟꯒꯤ ꯃꯅꯨꯡ ꯆꯟꯅ ꯊꯥ ꯑꯁꯤꯒꯤ 19 ꯑꯃꯁꯨꯡ 20ꯗ ꯎꯈ꯭ꯔꯨꯜ ꯇꯥꯎꯟꯗ ꯆꯠꯊꯈꯤꯕ ꯑꯣꯄꯔꯦꯁꯟꯗ ꯂꯛꯖꯔꯤ ꯀꯥꯔ ꯇꯣꯌꯣꯇꯥ ꯐꯣꯔꯆꯨꯅꯔ ꯑꯍꯨꯝ ꯑꯃꯁꯨꯡ ꯀꯤꯌꯥ ꯁꯦꯜꯇꯣꯁ ꯑꯃ ꯌꯥꯎꯅ ꯄꯨꯟꯅ ꯒꯥꯔꯤ ꯃꯔꯤ ꯔꯤꯀꯣꯚꯔ ꯇꯧꯕ ꯉꯝꯂꯦ ꯍꯥꯏꯔꯤ꯫ ꯑꯣꯄꯔꯦꯁꯟ ꯑꯁꯤ ꯃꯅꯤꯄꯨꯔ ꯄꯨꯂꯤꯁ ꯑꯃꯁꯨꯡ ꯗꯦꯜꯂꯤ ꯄꯨꯂꯤꯁꯀꯤ ꯑꯄꯨꯟꯕ ꯇꯤꯝ ꯑꯃꯅ ꯍꯨꯔꯥꯟꯈꯤꯕ ꯒꯥꯔꯤꯁꯤꯡꯒꯤ ꯈꯣꯡꯒꯨꯜ ꯂꯤꯗꯨꯅ ꯆꯠꯊꯈꯤꯕꯅꯤ ꯍꯥꯏꯔꯤ꯫ PM Awas ꯃꯃꯥꯡꯗ ꯙꯔꯅꯥ ꯐꯝꯂꯨꯕ ꯔꯥꯍꯨꯜ ꯒꯥꯟꯙꯤ ꯄꯨꯂꯤꯁ 12 ꯆꯪꯅ ꯊꯥꯡꯗꯨꯅ ꯄꯨꯊꯣꯛꯈ꯭ꯔꯦ꯫ ꯅ꯭ꯌꯨ ꯗꯦꯜꯂꯤꯒꯤ PM Awas ꯂꯩꯐꯝ ꯃꯃꯥꯡꯗ ꯙꯔꯅꯥ ꯐꯝꯂꯨꯕ ꯀꯣꯡꯒ꯭ꯔꯦꯁꯀꯤ ꯁꯦꯅꯤꯌꯔ ꯂꯤꯗꯔ ꯔꯥꯍꯨꯜ ꯒꯥꯟꯙꯤ ꯄꯨꯂꯤꯁ 12 ꯆꯪꯗꯨꯅ ꯊꯥꯡꯗꯨꯅ ꯄꯨꯊꯣꯛꯈ꯭ꯔꯦ꯫ ꯂꯣꯏꯅꯅ ꯀꯣꯡꯒ꯭ꯔꯦꯁꯀꯤ ꯂꯨꯆꯤꯡꯕ ꯄ꯭ꯔꯤꯌꯥꯡꯀꯥ ꯒꯥꯟꯙꯤ, ꯃꯜꯂꯤꯀꯥꯔꯖꯨꯟ ꯈꯔꯒꯦ ꯑꯃꯗꯤ ꯑꯈꯤꯂꯦꯁ ꯌꯥꯗꯕ ꯌꯥꯎꯅ ꯑꯣꯄꯣꯖꯤꯁꯟ ꯄꯥꯔꯇꯤꯒꯤ ꯂꯨꯆꯤꯡꯕ ꯀꯌꯥ ꯐꯥꯖꯤꯟꯗꯨꯅ ꯀꯁꯇꯗꯤꯗ ꯊꯝꯈ꯭ꯔꯦ ꯍꯥꯏꯔꯤ꯫ ꯃꯍꯩꯔꯣꯏꯁꯤꯡꯒꯤ ꯏꯍꯧ ꯑꯗꯨꯕꯨ ꯁꯧꯒꯠꯂꯗꯨꯅ ꯀꯣꯡꯒ꯭ꯔꯦꯁꯀꯤ ꯂꯨꯆꯤꯡꯕꯁꯤꯡ ꯑꯃꯗꯤ ꯑꯣꯄꯣꯖꯤꯁꯟ ꯄꯥꯔꯇꯤꯒꯤ ꯂꯨꯆꯤꯡꯕꯁꯤꯡ ꯌꯥꯎꯅ ꯃꯥꯔꯆ ꯔꯦꯂꯤ ꯂꯥꯛꯂꯒ PM Awas ꯃꯃꯥꯡꯗ ꯋꯥꯀꯠ ꯃꯤꯐꯝ ꯏꯈꯪ ꯈꯪꯍꯧꯗꯅ ꯐꯝꯖꯤꯜꯂꯛꯈꯤꯕꯅꯤ꯫ ꯔꯥꯍꯨꯜ ꯒꯥꯟꯙꯤꯅ ꯂꯨꯆꯤꯡꯗꯨꯅ ꯆꯥꯎꯔꯥꯛꯅ ꯄꯨꯡ 3ꯂꯣꯝ ꯐꯝꯈꯤꯕ ꯋꯥꯀꯠ ꯃꯤꯐꯝ ꯑꯗꯨꯒꯤ ꯃꯅꯨꯡ ꯆꯟꯅ ꯒꯚꯔꯟꯃꯦꯟꯠꯅ ꯔꯥꯍꯨꯜ ꯒꯥꯟꯙꯤꯒ ꯑꯅꯤꯔꯛ ꯋꯥꯔꯤ ꯁꯥꯟꯅꯈꯤ꯫ ꯑꯗꯨꯕꯨ ꯔꯥꯍꯨꯜ ꯒꯥꯟꯙꯤꯅ ꯃꯈꯥ ꯇꯥꯅ ꯑꯗꯨꯃꯛ ꯋꯥꯀꯠ ꯃꯤꯐꯝ ꯑꯗꯨ ꯆꯠꯊꯗꯨꯅ ꯂꯩꯕꯗꯒꯤ ꯄꯨꯂꯤꯁ ꯄꯔꯁꯅꯦꯜ 100ꯔꯣꯝꯅ ꯁꯥꯕ ꯇꯤꯝ ꯑꯃ ꯂꯥꯛꯂꯒ ꯔꯥꯍꯨꯜ ꯒꯥꯟꯙꯤꯕꯨ ꯄꯨꯊꯣꯛꯅꯕ ꯍꯣꯠꯅꯔꯛꯄꯗ ꯀꯣꯡꯒ꯭ꯔꯦꯁꯀꯤ ꯌꯥꯝꯂꯕ ꯃꯤꯑꯣꯏꯁꯤꯡꯅ ꯄꯨꯂꯤꯁꯁꯤꯡ ꯑꯗꯨꯕꯨ ꯔꯥꯍꯨꯜ ꯒꯥꯟꯙꯤꯒꯤ ꯃꯅꯥꯛ ꯌꯧꯅ ꯆꯪꯍꯟꯕ ꯉꯝꯍꯟꯈꯤꯗꯦ꯫ ꯀꯣꯡꯒ꯭ꯔꯦꯁꯀꯤ ꯋꯥꯔꯀꯔꯁꯤꯡ ꯑꯃꯗꯤ ꯄꯨꯂꯤꯁꯀꯤ ꯃꯔꯛꯇ ꯄꯨꯡꯈꯥꯏ ꯑꯃꯔꯣꯝ ꯆꯥꯎꯅ ꯃꯨꯛꯅꯔꯕ ꯃꯇꯨꯡꯗ ꯌꯥꯔꯛꯇꯕꯗꯒꯤ ꯄꯨꯂꯤꯁꯅ ꯂꯥꯊꯤ ꯆꯥꯔꯖ ꯇꯧꯗꯨꯅ ꯇꯥꯟꯈꯥꯏꯔꯕ ꯃꯇꯨꯡꯗ ꯔꯥꯍꯨꯜ ꯒꯥꯟꯙꯤꯕꯨ ꯄꯨꯂꯤꯁ 12 ꯆꯪꯗꯨꯅ ꯊꯥꯡꯗꯨꯅ ꯄꯨꯊꯣꯛꯂꯒ ꯆꯇ꯭ꯔꯄꯥꯜ ꯁ꯭ꯇꯦꯗꯤꯌꯝꯗ ꯊꯝꯈꯤꯕꯅꯤ ꯍꯥꯏꯔꯤ꯫ ꯄꯟꯕ ꯌꯥꯕꯗꯤ ꯍꯧꯖꯤꯛ ꯅ꯭ꯌꯨ ꯗꯦꯜꯂꯤꯗ ꯍꯧꯔꯤꯕ ꯏꯍꯧ ꯑꯁꯤ ꯇꯣꯉꯥꯟ ꯇꯣꯉꯥꯟꯕ ꯑꯦꯛꯖꯥꯝꯁꯤꯡꯒꯤ ꯀꯣꯏꯁꯟ ꯂꯤꯛ ꯑꯣꯏꯔꯛꯄ ꯑꯃꯗꯤ ꯑꯦꯖꯨꯀꯦꯁꯟ ꯁꯤꯁꯇꯦꯝꯗ ꯆꯥꯎꯅ ꯑꯁꯣꯏꯕ ꯀꯌꯥ ꯌꯥꯎꯔꯛꯂꯤꯕ ꯑꯁꯤꯗꯒꯤ ꯄꯦꯟꯗ꯭ꯔꯕ ꯃꯍꯩꯔꯣꯏꯁꯤꯡꯅ ꯏꯍꯧ ꯍꯧꯔꯛꯈꯤꯕꯅꯤ꯫ ꯃꯍꯩꯔꯣꯏꯁꯤꯡꯒꯤ ꯏꯍꯧ ꯑꯗꯨꯕꯨ ꯔꯥꯍꯨꯜ ꯒꯥꯟꯙꯤꯅ ꯁꯧꯒꯠꯂꯗꯨꯅ ꯌꯨꯅꯤꯌꯟ ꯑꯦꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ, ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔ ꯐꯝ ꯊꯥꯗꯣꯛꯀꯗꯕꯅꯤ ꯍꯥꯏꯅ ꯗꯤꯃꯥꯟ ꯇꯧꯔꯛꯈꯤꯕꯅꯤ꯫ ꯍꯧꯖꯤꯛ ꯄꯥꯜꯂꯤꯕ ꯂꯩꯉꯥꯛ ꯑꯁꯤꯅ ꯂꯩꯕꯥꯛ ꯑꯁꯤꯒꯤ ꯃꯍꯩꯔꯣꯏꯁꯤꯡꯒꯤ ꯀꯦꯔꯤꯌꯔ ꯂꯣꯏꯅ ꯃꯥꯡꯍꯜꯂꯦ ꯍꯥꯏꯅꯁꯨ ꯔꯥꯍꯨꯜ ꯒꯥꯟꯙꯤꯅ ꯅꯔꯦꯟꯗ꯭ꯔ ꯃꯣꯗꯤꯒꯤ ꯂꯩꯉꯥꯛ ꯑꯁꯤꯗ ꯆꯥꯎꯅ ꯃꯔꯥꯜ ꯁꯤꯈꯤ ꯍꯥꯏꯔꯤ꯫ ꯗꯥꯏꯃꯟ ꯍꯨꯔꯥꯜꯂꯨꯕ ꯏꯟꯗꯤꯌꯥ ꯃꯆꯥ ꯖꯦꯜꯗ ꯊꯥꯖꯤꯟꯈ꯭ꯔꯦ꯫ ꯖ꯭ꯋꯦꯂꯔꯤ ꯁ꯭ꯇꯣꯔꯗꯒꯤ US dollar 1,54,000ꯒꯤ ꯃꯃꯜ ꯑꯣꯏꯒꯗꯕ ꯗꯥꯏꯃꯟ ꯍꯨꯔꯥꯜꯂꯨꯕ ꯏꯟꯗꯤꯌꯥꯒꯤ ꯂꯝꯀꯣꯏꯕ ꯑꯃ ꯆꯍꯤ 2 ꯍꯦꯟꯅ ꯀꯩꯁꯨꯝꯁꯪꯗ ꯊꯝꯅꯕ ꯁꯤꯡꯒꯥꯄꯨꯔꯒꯤ ꯀꯣꯔꯠ ꯑꯃꯅ ꯌꯥꯊꯪ ꯄꯤꯈ꯭ꯔꯦ ꯍꯥꯏꯔꯤ꯫ ꯃꯟꯒ꯭ꯔꯣꯏꯂꯤꯌꯥ ꯃꯅꯣꯖ ꯀꯨꯃꯥꯔ ꯀꯨꯜꯖꯤꯕꯥꯏ, 41 ꯀꯧꯕ ꯃꯤꯑꯣꯏ ꯑꯗꯨꯅ ꯗꯥꯏꯃꯟ ꯑꯗꯨ ꯖ꯭ꯋꯦꯂꯔꯤ ꯁ꯭ꯇꯣꯔꯗꯒꯤ ꯍꯨꯔꯥꯜꯂꯕ ꯃꯇꯨꯡꯗ ꯃꯌꯥꯗ ꯎꯝꯁꯤꯟꯗꯨꯅ ꯂꯣꯠꯁꯤꯟꯗꯨꯅ ꯊꯝꯈꯤꯕꯅꯤ ꯍꯥꯏꯔꯤ꯫ ꯀꯣꯔꯠꯀꯤ ꯋꯥꯔꯣꯜꯒꯤ ꯃꯇꯨꯡ ꯏꯟꯅ, ꯏꯟꯗꯤꯌꯥꯒꯤ ꯃꯤꯑꯣꯏ ꯑꯅꯤꯁꯨ ꯃꯟꯒ꯭ꯔꯣꯏꯂꯤꯌꯥꯅ ꯁꯤꯡꯒꯥꯄꯨꯔꯗ ꯊꯨꯡꯂꯗ꯭ꯔꯤꯉꯩꯒꯤ ꯃꯃꯥꯡꯗ ꯗꯥꯏꯃꯟ ꯑꯗꯨ ꯍꯨꯔꯥꯟꯅꯕ ꯊꯧꯔꯥꯡ ꯇꯧꯔꯝꯈꯤ ꯍꯥꯏꯔꯤ꯫ ꯗꯥꯏꯃꯟ ꯍꯨꯔꯥꯟꯕꯒꯤ ꯊꯧꯗꯣꯛ ꯑꯗꯨ ꯁ꯭ꯇꯣꯔ ꯑꯗꯨꯒꯤ CCTV ꯀꯦꯃꯦꯔꯥꯗ ꯊꯦꯡꯅꯔꯛꯈꯤꯕꯅꯤ ꯍꯥꯏꯔꯤ꯫ ꯆꯨꯔꯥꯆꯥꯟꯗꯄꯨꯔ ꯑꯦꯁꯦꯝꯕ꯭ꯂꯤ ꯀꯟꯁꯇꯤꯇꯨꯌꯦꯟꯁꯤꯒꯤ ꯚꯣꯇꯔ ꯂꯤꯁꯇ ꯆꯜꯂꯛꯇ꯭ꯔꯕ IDPꯁꯤꯡ ꯏꯃꯥ ꯂꯩꯃꯔꯦꯜ ꯑꯄꯨꯟꯕ ꯂꯨꯞ, ꯅꯨꯄꯤ ꯁꯃꯥꯖ ꯆꯨꯔꯥꯆꯥꯟꯗꯄꯨꯔ, ꯃꯩꯇꯩ ꯌꯨꯊ ꯑꯣꯔꯒꯅꯥꯏꯖꯦꯁꯟ ꯆꯨꯔꯥꯆꯥꯟꯗꯄꯨꯔ, ꯃꯩꯇꯩ ꯑꯦꯊꯅꯤꯛ ꯀ꯭ꯂꯥꯁ ꯚꯤꯛꯇꯤꯝ ꯀꯃꯤꯇꯤꯒꯤ ꯑꯄꯨꯟꯕ ꯂꯨꯞ ꯑꯣꯏꯔꯤꯕ ꯆꯨꯔꯥꯆꯥꯟꯗꯄꯨꯔ ꯃꯩꯇꯩ ꯌꯨꯅꯥꯏꯇꯦꯗ ꯀꯃꯤꯇꯤꯒꯤ ꯃꯥꯏꯀꯩꯗꯒꯤ 58 ꯆꯨꯔꯥꯆꯥꯟꯗꯄꯨꯔ ꯑꯦꯁꯦꯝꯕ꯭ꯂꯤ ꯀꯟꯁꯇꯤꯇꯨꯌꯦꯟꯁꯤꯗ ꯍꯟꯗꯛ ꯆꯠꯊꯈꯤꯕ SIRꯗ AC ꯑꯁꯤꯒꯤ ꯃꯤꯇꯩ IDP 737ꯒꯤ ꯃꯃꯤꯡ ꯌꯥꯎꯔꯛꯇꯕ ꯑꯁꯤꯒ ꯃꯔꯤ ꯂꯩꯅꯅ SIRꯗ ꯃꯤꯡ ꯄꯤꯈꯠꯍꯧꯗꯕ ꯅꯠꯇ꯭ꯔꯒ SIRꯒꯤ ꯏꯅꯨꯃꯦꯔꯦꯁꯟ ꯐꯣꯔꯝ ꯐꯪꯍꯧꯗꯕꯁꯤꯡꯅ ꯀꯃꯤꯇꯤ ꯑꯁꯤꯗ ꯊꯥ ꯑꯁꯤꯒꯤ 23ꯗꯒꯤ 25 ꯐꯥꯎꯕꯒꯤ ꯃꯅꯨꯡꯗ ꯄꯥꯎ ꯄꯤꯔꯛꯀꯗꯕꯅꯤ ꯍꯥꯏꯔꯤ꯫ SIR ꯑꯁꯤꯒꯤ ꯃꯇꯨꯡꯗ ꯐꯣꯡꯕ ꯗ꯭ꯔꯥꯐ ꯏꯂꯦꯛꯇꯣꯔꯦꯜ ꯔꯣꯜ 2026ꯇ 58 ꯆꯨꯔꯥꯆꯥꯟꯗꯄꯨꯔ ACꯒꯤ ꯚꯣꯇꯔ ꯂꯤꯁꯇ ꯌꯥꯎꯗꯕꯁꯤꯡ ꯆꯨꯔꯥꯆꯥꯟꯗꯄꯨꯔ ꯃꯩꯇꯩ ꯑꯦꯊꯅꯤꯛ ꯀ꯭ꯂꯥꯁ ꯚꯤꯛꯇꯤꯝ ꯀꯃꯤꯇꯤꯒꯤ ꯋꯥꯠꯁꯑꯦꯞ ꯒ꯭ꯔꯨꯞꯇ ꯑꯞꯂꯣꯗ ꯇꯧꯔꯒꯅꯤ ꯍꯥꯏꯔꯤ꯫ ꯃꯦꯝꯕꯔꯁꯤꯡꯅ IDPꯁꯤꯡꯗ ꯄꯥꯎ ꯑꯁꯤ ꯌꯧꯍꯟꯕꯤꯕꯒ ꯂꯣꯏꯅꯅ ꯗ꯭ꯔꯥꯐ ꯏꯂꯦꯛꯇꯣꯔꯦꯜ ꯔꯣꯜꯗ ꯆꯤꯊꯍꯧꯗꯅꯕ ꯍꯣꯠꯅꯕꯤꯌꯨ ꯍꯥꯏꯔꯤ꯫ ꯅꯥꯒꯥꯂꯦꯟꯗ ꯄ꯭ꯔꯤ-ꯍꯤꯁꯇꯣꯔꯤꯛ ꯃꯇꯝꯗ ꯃꯤꯑꯣꯏꯕꯅ ꯂꯩꯔꯝꯕ ꯁꯨꯔꯨꯡ ꯊꯦꯡꯅꯔꯦ꯫ ꯃꯅꯤꯄꯨꯔꯒ ꯌꯨꯝꯊꯪꯅꯔꯤꯕ ꯅꯥꯒꯥꯂꯦꯟꯒꯤ ꯅꯣꯛꯂꯥꯛ ꯗꯤꯁꯇ꯭ꯔꯤꯛꯀꯤ ꯃꯅꯨꯡ ꯆꯟꯕ ꯅꯥꯒꯥ ꯍꯤꯜꯁ ꯑꯣꯐꯤꯑꯣꯂꯥꯏꯠ ꯕꯦꯜꯠꯀꯤ ꯃꯅꯨꯡꯗ ꯑꯥꯔꯀꯤꯑꯣꯂꯣꯖꯤꯁ ꯈꯨꯠꯄꯨ ꯑꯃꯅ ꯊꯤꯖꯤꯟ ꯍꯨꯝꯖꯤꯟꯕꯒꯤ ꯊꯕꯛ ꯆꯠꯊꯔꯨꯕꯗ ꯄ꯭ꯔꯤ-ꯍꯤꯁꯇꯣꯔꯤꯛ ꯃꯇꯝꯗ ꯃꯤꯑꯣꯏꯕꯅ ꯂꯩꯔꯝꯕ ꯁꯨꯔꯨꯡꯁꯤꯡ ꯑꯃꯁꯨꯡ ꯔꯣꯛ ꯁꯦꯜꯇꯔꯁꯤꯡ ꯊꯦꯡꯅꯕꯗꯒꯤ ꯅꯥꯒꯥꯂꯦꯟꯒꯤ ꯍꯧꯈ꯭ꯔꯕ ꯄꯨꯋꯥꯔꯤ ꯈꯪꯕꯗ ꯑꯆꯧꯕ ꯃꯇꯦꯡ ꯄꯥꯡꯒꯗꯧꯔꯤ꯫ ꯑꯥꯔꯀꯤꯑꯣꯂꯣꯖꯤꯁꯁꯤꯡꯒꯤ ꯊꯕꯛ ꯑꯁꯤ ꯃꯈꯣꯏꯅ ꯆꯠꯂꯤꯕ ꯆꯍꯤꯁꯤꯒꯤ ꯃꯥꯔꯆ ꯊꯥꯗ ꯅꯥꯒꯥꯂꯦꯟ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯍꯤꯁꯇ꯭ꯔꯤ ꯑꯦꯟ ꯑꯥꯔꯀꯤꯑꯣꯂꯣꯖꯤꯒꯤ ꯃꯤꯍꯨꯠꯁꯤꯡ ꯌꯥꯎꯅ ꯁ꯭ꯇꯦꯠ ꯑꯁꯤꯒꯤ ꯗꯤꯄꯥꯔꯠꯃꯦꯟꯠ ꯑꯣꯐ ꯑꯥꯔꯠ ꯑꯦꯟ ꯀꯜꯆꯔꯒꯤ ꯑꯣꯐꯤꯁꯤꯌꯦꯜꯁꯤꯡꯒꯤ ꯑꯄꯨꯟꯕ ꯇꯤꯝ ꯑꯃꯅ ꯄ꯭ꯔꯤꯂꯤꯃꯤꯅꯔꯤ ꯑꯥꯔꯀꯤꯑꯣꯂꯣꯖꯤꯀꯦꯜ ꯑꯦꯛꯁꯄꯤꯗꯤꯁꯟ ꯆꯠꯊꯕꯗ ꯊꯦꯡꯅꯔꯛꯈꯤꯕꯅꯤ ꯍꯥꯏꯔꯤ꯫ ꯔꯤꯁꯔꯆ ꯇꯤꯝ ꯑꯁꯤ ꯄ꯭ꯔꯣꯐꯦꯁꯔ ꯇꯤꯌꯥꯇꯣꯁꯤ ꯖꯥꯃꯤꯔ, ꯗꯥꯛꯇꯔ ꯂꯥꯝꯊꯥꯌꯨ, ꯗꯥꯛꯇꯔ ꯂꯤꯃꯥꯁꯥꯅꯦꯟ ꯂꯣꯡꯀꯨꯃꯦꯔ, ꯑꯥꯔꯀꯤꯑꯣꯂꯣꯖꯤꯀꯦꯜ ꯔꯤꯁꯔꯆ ꯑꯣꯐꯤꯁꯔ ꯈꯨꯃꯦꯡ ꯇꯤ ꯔꯣꯕꯤꯟꯁꯟ ꯍꯨꯏꯗ꯭ꯔꯣꯝ ꯑꯃꯁꯨꯡ ꯗꯦꯜꯂꯤ ꯌꯨꯅꯤꯚꯔꯁꯤꯇꯤꯒꯤ ꯚꯤꯛꯇꯣꯔꯤꯌꯥ ꯂꯦꯔꯤꯅ ꯂꯨꯆꯤꯡꯕꯅꯤ ꯍꯥꯏꯔꯤ꯫ ꯆꯤꯐꯨꯔ ꯚꯤꯂꯦꯖ ꯀꯥꯎꯟꯁꯤꯜꯒꯤ ꯃꯇꯦꯡꯒ ꯂꯣꯏꯅꯅ ꯇꯤꯝ ꯑꯁꯤꯅ ꯆꯤꯐꯨꯔꯥ ꯔꯤꯌꯥꯛꯀꯤ ꯂꯥꯏꯝꯁ꯭ꯇꯣꯟ ꯀꯔꯁ ꯇꯦꯔꯦꯟꯗ ꯑꯀꯟꯕ ꯑꯦꯛꯁꯄ꯭ꯂꯣꯔꯦꯁꯟ ꯆꯠꯊꯕꯗ ꯃꯃꯥꯡꯗ ꯄꯥꯡꯊꯣꯛꯈꯤꯕ ꯑꯥꯔꯀꯤꯑꯣꯂꯣꯖꯤꯀꯦꯜ ꯏꯟꯚꯦꯁꯇꯤꯒꯦꯁꯟꯗ ꯑꯃꯨꯛꯇ ꯊꯦꯡꯅꯈꯤꯗꯕ ꯃꯤꯑꯣꯏꯕꯅ ꯄ꯭ꯔꯤ-ꯍꯤꯁꯇ꯭ꯔꯤꯒꯤ ꯃꯇꯝꯗ ꯂꯩꯔꯝꯕ ꯁꯨꯔꯨꯡ ꯃꯉꯥ ꯑꯃꯁꯨꯡ ꯔꯣꯛ ꯁꯦꯜꯇꯔ ꯃꯔꯤ ꯃꯁꯛ ꯈꯪꯗꯣꯛꯄ ꯉꯝꯈꯤꯕꯅꯤ ꯍꯥꯏꯔꯤ꯫ ꯖꯣꯏꯟꯠ ꯇꯤꯝ ꯑꯁꯤꯅ ꯐꯪꯂꯛꯈꯤꯕꯁꯤꯡ USAꯒꯤ ꯐ꯭ꯂꯣꯔꯤꯗꯥꯗ ꯂꯩꯕ ꯕꯦꯇꯥ ꯑꯦꯅꯥꯂꯥꯏꯇꯤꯛ ꯂꯦꯕꯣꯔꯦꯇꯣꯔꯤꯗ ꯑꯦꯁꯤꯂꯤꯔꯦꯇꯔ ꯃꯥꯁ ꯁ꯭ꯄꯦꯛꯇ꯭ꯔꯣꯃꯤꯇ꯭ꯔꯤ, AMS ꯁꯤꯖꯤꯟꯅꯗꯨꯅ ꯁꯥꯏꯟꯇꯤꯐꯤꯛ ꯗꯦꯇꯤꯡ ꯆꯠꯊꯕꯗ ꯂꯩꯂꯣꯀꯥ ꯔꯣꯛ ꯁꯦꯜ ꯑꯁꯤ ꯆꯥꯎꯔꯥꯛꯅ ꯉꯁꯤꯗꯒꯤ ꯆꯍꯤ 3500 ꯔꯣꯝꯒꯤ ꯃꯃꯥꯡꯗ ꯃꯤꯑꯣꯏꯕꯅ ꯁꯤꯖꯤꯟꯅꯔꯝꯕꯒꯤ ꯈꯨꯗꯝ ꯐꯪꯈꯤꯕꯅꯤ ꯍꯥꯏꯔꯤ꯫ ꯑꯗꯨꯒ ꯀꯥꯠꯁꯣꯀꯥ ꯀꯦꯚ ꯑꯁꯤꯅ ꯆꯍꯤ 1000 ꯔꯣꯝꯒꯤ ꯃꯃꯥꯡꯗ ꯁꯤꯖꯤꯟꯅꯔꯝꯕꯒꯤ ꯈꯨꯗꯝ ꯐꯪꯈꯤꯕꯅꯤ꯫ ꯑꯃꯦꯔꯤꯀꯥꯗ ꯆꯠꯊꯕ ꯁꯥꯏꯟꯇꯤꯐꯤꯛ ꯗꯦꯇꯤꯡꯒꯤ ꯃꯇꯨꯡ ꯏꯟꯅ, ꯁꯔꯨꯛꯁꯤꯡ ꯑꯁꯤ ꯄ꯭ꯔꯤ-ꯍꯤꯁꯇꯣꯔꯤꯛꯇꯒꯤ ꯍꯧꯔꯒ ꯍꯤꯁꯇꯣꯔꯤꯀꯦꯜ ꯇꯥꯏꯝꯁ ꯐꯥꯎꯕꯗ ꯂꯦꯞꯇꯅ ꯃꯤꯑꯣꯏꯕꯅ ꯁꯤꯖꯤꯟꯅꯔꯝꯕꯒꯤ ꯈꯨꯗꯝ ꯐꯪꯕꯅꯤ ꯍꯥꯏꯔꯤ꯫ ꯐꯪꯂꯛꯈꯤꯕꯁꯤꯡ ꯑꯁꯤꯅ ꯅꯣꯔꯊ ꯏꯁ꯭ꯠ ꯏꯟꯗꯤꯌꯥꯗ ꯑꯉꯟꯕ ꯃꯇꯝꯗꯒꯤ ꯍꯧꯔꯗꯨꯅ ꯃꯤꯑꯣꯏꯕꯅ ꯈꯨꯟꯗꯥꯔꯝꯕꯒꯤ ꯂꯪꯂꯥ ꯂꯪꯖꯦꯜ ꯈꯪꯕ ꯉꯝꯈ꯭ꯔꯦ꯫ ꯅꯥꯒꯥꯂꯦꯟꯗꯒꯤ ꯅꯥꯒꯥ ꯍꯤꯜꯁ ꯑꯣꯐꯤꯑꯣꯂꯥꯏꯠ ꯕꯦꯜꯠ ꯑꯃꯁꯨꯡ ꯃꯁꯤꯒ ꯁꯝꯅꯔꯤꯕ ꯅꯥꯒꯥ ꯃꯦꯇꯥꯃꯣꯔꯐꯤꯛ ꯀꯝꯄ꯭ꯂꯦꯛꯁ ꯑꯁꯤ ꯏꯟꯗꯣ-ꯃ꯭ꯌꯥꯟꯃꯥꯔꯒꯤ ꯃꯔꯛꯇ ꯂꯩꯕ ꯆꯤꯡꯒꯤ ꯁꯔꯨꯛꯁꯤꯡꯗ ꯂꯩꯔꯕꯁꯨ, ꯄ꯭ꯔꯤ-ꯍꯤꯁꯇꯣꯔꯤꯛ ꯍ꯭ꯌꯨꯃꯦꯟ ꯃꯨꯚꯃꯦꯟꯠꯀꯤ ꯃꯇꯥꯡꯗ ꯈꯪꯅꯕꯒꯤ ꯃꯆꯥꯛ ꯀꯌꯥ ꯌꯥꯎꯔꯤ꯫ ꯃꯇꯝ ꯑꯗꯨꯗ ꯂꯩꯔꯝꯕ ꯃꯤꯑꯣꯏꯁꯤꯡꯅ ꯂꯧꯎ ꯁꯤꯡꯎ ꯇꯧꯔꯝꯕ, ꯁꯦꯔꯥꯃꯤꯛ ꯇꯦꯛꯅꯣꯂꯣꯖꯤ ꯁꯤꯖꯤꯟꯅꯔꯝꯕ, ꯈꯨꯠꯁꯨ ꯈꯨꯠꯂꯥꯏꯁꯤꯡ ꯁꯥꯕꯒꯤ ꯆꯠꯅꯕꯤ ꯑꯃꯁꯨꯡ ꯁꯤꯔꯕ ꯃꯤꯕꯨ ꯂꯩꯔꯣꯟ ꯆꯟꯕꯒꯤ ꯊꯕꯛ ꯆꯠꯊꯔꯝꯕꯒꯤ ꯈꯨꯗꯝ ꯆꯥꯡꯗꯝꯁꯨ ꯐꯪꯂꯦ ꯍꯥꯏꯔꯤ꯫ ꯑꯦꯛꯁꯄꯤꯗꯤꯁꯟ ꯑꯁꯤꯗꯒꯤ ꯐꯪꯂꯛꯄꯁꯤꯡ ꯅꯥꯒꯥꯂꯦꯟ ꯂꯩꯉꯥꯛꯀꯤ ꯑꯥꯔꯠ ꯑꯦꯟ ꯀꯜꯆꯔ ꯂꯣꯏꯁꯪꯒꯤ ꯁ꯭ꯇꯦꯠ ꯃ꯭ꯌꯨꯖꯤꯌꯝ ꯑꯃꯁꯨꯡ ꯅꯥꯒꯥꯂꯦꯟ ꯌꯨꯅꯤꯚꯔꯁꯤꯇꯤꯗ ꯆꯍꯤꯁꯤꯒꯤ ꯑꯣꯛꯇꯣꯕꯔ ꯊꯥꯗ ꯊꯝꯗꯨꯅ ꯃꯤꯌꯥꯝꯗ ꯎꯠꯅꯕ ꯊꯧꯔꯥꯡ ꯇꯧꯔꯤ ꯍꯥꯏꯔꯤ꯫ ꯑꯣꯡ ꯁꯥꯟ ꯁꯨ ꯆꯤ ꯌꯥꯎꯍꯟꯗꯕꯒꯤ ꯃꯥꯌꯣꯛꯇ ꯌꯥꯅꯤꯡꯗꯕ ꯐꯣꯡꯗꯣꯛꯈ꯭ꯔꯦ꯫ ꯃ꯭ꯌꯥꯟꯃꯥꯔꯒꯤ ꯗꯦꯃꯣꯀ꯭ꯔꯦꯁꯤ ꯂꯨꯆꯤꯡꯕꯤ ꯑꯣꯡ ꯁꯥꯟ ꯁꯨ ꯆꯤꯕꯨ ꯄꯥꯡꯊꯣꯛꯀꯗꯧꯔꯤꯕ 59ꯁꯨꯕ ꯑꯦꯁꯤꯌꯟ ꯐꯣꯔꯦꯟ ꯃꯤꯅꯤꯁꯇꯔꯁ ꯃꯤꯇꯤꯡꯗ ꯌꯥꯎꯍꯟꯗꯕꯗ ꯅꯠꯇꯅ ꯂꯩꯕꯥꯛ ꯑꯁꯤꯒꯤ ꯑꯦꯊꯅꯤꯛ ꯐꯣꯔꯁꯦꯁ ꯑꯃꯁꯨꯡ ꯄꯣꯂꯤꯇꯤꯀꯦꯜ ꯄꯥꯔꯇꯤꯁꯤꯡꯕꯨ ꯌꯥꯎꯍꯟꯗꯅꯕ ꯍꯣꯠꯅꯔꯛꯂꯤꯕꯁꯤꯅ ꯃ꯭ꯌꯥꯟꯃꯥꯔ ꯂꯩꯉꯥꯛꯇ ꯃꯤꯌꯥꯝꯅ ꯊꯥꯖꯕ ꯃꯥꯡꯂꯛꯀꯅꯤ ꯑꯃꯁꯨꯡ ꯌꯥꯅꯤꯡꯗꯕ ꯄꯣꯛꯂꯛꯀꯅꯤ ꯍꯥꯏꯅ ꯑꯣꯡ ꯁꯥꯟ ꯁꯨ ꯆꯤꯒꯤ ꯅꯦꯁꯅꯦꯜ ꯂꯤꯒ ꯐꯣꯔ ꯗꯦꯃꯣꯀ꯭ꯔꯦꯁꯤ, NLDꯒꯤ ꯁꯦꯟꯇ꯭ꯔꯦꯜ ꯋꯔꯀꯤꯡ ꯀꯃꯤꯇꯤꯅ ꯐꯣꯡꯗꯣꯔꯛꯈ꯭ꯔꯦ꯫ NLDꯒꯤ ꯃꯥꯏꯀꯩꯗꯒꯤ ꯃ꯭ꯌꯥꯟꯃꯥꯔꯗ ꯍꯧꯖꯤꯛ ꯃꯥꯌꯣꯛꯅꯔꯤꯕ ꯄꯣꯂꯤꯇꯤꯀꯦꯜ ꯀ꯭ꯔꯥꯏꯁꯤꯁ ꯑꯁꯤ ꯂꯩꯕꯥꯛ ꯑꯁꯤꯗ ꯃꯤꯂꯤꯇꯔꯤ ꯀꯨ ꯇꯧꯈꯤꯕ ꯑꯃꯁꯨꯡ ꯀꯨꯝꯖꯥ 2020ꯗ ꯄꯥꯡꯊꯣꯛꯈꯤꯕ ꯖꯦꯅꯔꯦꯜ ꯏꯂꯦꯛꯁꯟꯒꯤ ꯔꯤꯖꯜꯠ ꯃꯌꯦꯛ ꯁꯦꯡꯍꯟꯈꯤꯗꯕꯗꯒꯤ ꯊꯣꯔꯛꯄꯅꯤ ꯍꯥꯏꯅꯁꯨ ꯃꯔꯥꯜ ꯁꯤꯈꯤ꯫ ꯂꯤꯒ ꯑꯁꯤꯒꯤ ꯂꯨꯆꯤꯡꯕꯁꯤꯡꯕꯨ ꯄꯣꯂꯤꯇꯤꯀꯦꯜ ꯄ꯭ꯔꯤꯖꯅꯔꯁ ꯑꯣꯏꯅ ꯊꯝꯖꯤꯜꯂꯛꯄꯅ ꯃ꯭ꯌꯥꯟꯃꯥꯔꯒꯤ ꯋꯥꯊꯣꯛ ꯂꯣꯏꯁꯤꯟꯕꯗ ꯈꯨꯔꯧ ꯊꯥꯡꯕꯅꯤ ꯍꯥꯏꯔꯗꯨꯅ ꯑꯣꯡ ꯁꯥꯟ ꯁꯨ ꯆꯤ ꯌꯥꯎꯅ ꯑꯇꯣꯞꯄ ꯄꯣꯂꯤꯇꯤꯀꯦꯜ ꯂꯤꯗꯔꯁꯤꯡꯕꯨ ꯃꯅꯤꯡ ꯇꯝꯅ ꯗꯥꯏꯂꯣꯒꯇ ꯁꯔꯨꯛ ꯌꯥꯍꯟꯕꯅ ꯑꯆꯨꯝꯕ ꯈꯣꯡꯊꯥꯡ ꯑꯣꯏꯒꯅꯤ ꯍꯥꯏꯔꯤ꯫ ꯌꯨꯅꯥꯏꯇꯦꯗ ꯅꯦꯁꯟꯁ, ꯑꯦꯁꯤꯌꯟ ꯑꯃꯁꯨꯡ ꯃꯔꯨꯞ ꯃꯄꯥꯡ ꯑꯣꯏꯕ ꯂꯩꯕꯥꯛꯁꯤꯡꯅ ꯌꯦꯠꯅꯗꯅ ꯄꯨꯊꯣꯔꯛꯄ ꯄꯣꯏꯟꯠ ꯃꯉꯥꯕꯨ ꯊꯕꯛꯇ ꯑꯣꯟꯊꯣꯛꯂꯕꯗꯤ ꯃ꯭ꯌꯥꯟꯃꯥꯔꯒꯤ ꯋꯥꯊꯣꯛ ꯁꯟꯇꯥꯏꯅꯕ ꯉꯝꯒꯅꯤ ꯍꯥꯏꯅꯁꯨ ꯃꯈꯥ ꯇꯥꯔꯛꯈꯤ꯫ ꯁꯤꯛꯀꯤꯝ ꯇꯅꯦꯜ ꯅꯤꯡꯈꯥꯏꯕꯗ ꯁꯤꯈꯤꯕ ꯃꯤꯁꯤꯡ 11 ꯌꯧꯈ꯭ꯔꯦ, ꯁꯤꯟꯃꯤ 15 ꯊꯣꯔꯛꯄ ꯉꯝꯗꯅ ꯂꯩꯔꯤ꯫ ꯁꯤꯛꯀꯤꯝꯒꯤ ꯅꯥꯝꯆꯤ ꯗꯤꯁꯇ꯭ꯔꯤꯛꯇ ꯂꯩꯕ ꯇꯅꯦꯜ ꯑꯃ ꯉꯔꯥꯡ ꯅꯨꯃꯤꯗꯥꯡꯋꯥꯏꯔꯝ ꯅꯤꯡꯈꯥꯏꯔꯛꯇꯨꯅ ꯇꯅꯦꯜ ꯃꯅꯨꯡꯗ ꯊꯕꯛ ꯁꯨꯗꯨꯅ ꯂꯩꯕ ꯁꯤꯟꯃꯤ ꯀꯌꯥ ꯅꯟꯁꯤꯟꯈꯤꯕꯒꯤ ꯊꯧꯗꯣꯛꯇ ꯁꯤꯈꯤꯕ ꯃꯁꯤꯡ 11 ꯌꯧꯈ꯭ꯔꯦ꯫ ꯉꯔꯥꯡ ꯑꯊꯦꯡꯕꯗ ꯁꯤꯟꯃꯤ 10ꯒꯤ ꯍꯛꯆꯥꯡ ꯔꯤꯀꯣꯚꯔ ꯇꯧꯕ ꯉꯝꯂꯕ ꯃꯇꯨꯡ ꯉꯁꯤ ꯃꯈꯥ ꯇꯥꯅ ꯔꯦꯁꯀ꯭ꯌꯨ ꯑꯣꯄꯔꯦꯁꯟ ꯆꯠꯊꯕꯗ ꯁꯤꯟꯃꯤ ꯑꯃꯒꯤ ꯍꯛꯆꯥꯡ ꯐꯪꯕ ꯉꯝꯗꯨꯅ ꯑꯁꯤꯕ ꯍꯛꯆꯥꯡ ꯃꯁꯤꯡ 11 ꯌꯧꯈꯤꯕꯅꯤ ꯍꯥꯏꯔꯤ꯫ ꯍꯧꯖꯤꯛ ꯍꯧꯖꯤꯛꯁꯨ ꯇꯅꯦꯜ ꯃꯅꯨꯡꯗ ꯁꯤꯟꯃꯤ 15 ꯊꯣꯔꯛꯄ ꯉꯝꯗꯅ ꯂꯩꯔꯤ ꯍꯥꯏꯅ ꯑꯣꯊꯣꯔꯤꯇꯤꯁꯤꯡꯅ ꯐꯣꯡꯗꯣꯔꯛꯈꯤꯕꯗ ꯂꯣꯏꯅꯅ ꯇꯅꯦꯜ ꯃꯅꯨꯡꯗ ꯂꯩꯔꯤꯕ ꯁꯤꯟꯃꯤꯁꯤꯡ ꯑꯁꯤ ꯍꯤꯡꯂꯤꯕ꯭ꯔꯥ ꯅꯠꯇ꯭ꯔꯒ ꯁꯤꯔꯕ꯭ꯔꯥ ꯍꯥꯏꯕꯗꯨꯗꯤ ꯃꯌꯦꯛ ꯁꯦꯡꯅ ꯐꯣꯡꯗꯣꯔꯛꯈꯤꯕ ꯂꯩꯇ꯭ꯔꯤ꯫ ꯆꯩꯔꯛꯁꯤꯗ ꯑꯀꯟꯕ ꯅꯣꯡꯖꯨꯅ ꯔꯦꯁꯀ꯭ꯌꯨ ꯑꯣꯄꯔꯦꯁꯟꯗ ꯈꯨꯗꯣꯡꯆꯥꯗꯕ ꯃꯥꯌꯣꯛꯅꯍꯟꯕꯗ ꯅꯠꯇꯅ ꯇꯅꯦꯜ ꯃꯅꯨꯡꯗ ꯍꯨ ꯆꯦꯟꯕ ꯒ꯭ꯌꯥꯁ ꯂꯤꯛ ꯑꯣꯏꯔꯝꯕꯗꯒꯤ ꯃꯤ ꯀꯟꯕꯒꯤ ꯊꯕꯛꯇ ꯈꯨꯗꯣꯡꯊꯤꯅꯤꯡꯉꯥꯏ ꯑꯣꯏꯗꯨꯅ ꯍꯦꯟꯅ ꯊꯤꯟꯊꯍꯜꯂꯦ ꯍꯥꯏꯔꯤ꯫ ꯇꯅꯦꯜ ꯅꯤꯡꯈꯥꯏꯕꯒꯤ ꯊꯧꯗꯣꯛ ꯑꯁꯤ ꯅꯥꯝꯆꯤ ꯗꯤꯁꯇ꯭ꯔꯤꯛꯀꯤ ꯁꯃꯔꯗꯨꯡꯗ ꯂꯩꯕ ꯇꯤꯁꯇꯥ ꯁ꯭ꯇꯦꯖ 6 ꯍꯥꯏꯗ꯭ꯔꯣ ꯏꯂꯦꯛꯇ꯭ꯔꯤꯛ ꯄ꯭ꯔꯣꯖꯦꯛꯀꯤ ꯍꯧꯖꯤꯛ ꯍꯧꯖꯤꯛ ꯁꯥꯒꯠꯂꯤꯕ ꯀꯤꯂꯣꯃꯤꯇꯔ 7 ꯁꯥꯡꯕ ꯇꯅꯦꯜ ꯃꯅꯨꯡꯗ ꯃꯤꯊꯦꯟ ꯒ꯭ꯌꯥꯁꯅ ꯃꯔꯝ ꯑꯣꯏꯔꯒ ꯄꯣꯈꯥꯏꯔꯛꯄꯗꯒꯤ ꯊꯣꯛꯈꯤꯕꯅꯤ ꯍꯥꯏꯔꯤ꯫ ꯁꯨꯄ꯭ꯔꯤꯝ ꯀꯣꯔꯠꯀꯤ ꯖꯖ ꯃꯁꯤꯡ ꯍꯦꯟꯒꯠꯍꯟꯅꯕ ꯕꯤꯜ ꯄꯨꯊꯣꯛꯈ꯭ꯔꯦ꯫ ꯁꯨꯄ꯭ꯔꯤꯝ ꯀꯣꯔꯠꯀꯤ ꯖꯖ ꯃꯁꯤꯡ ꯃꯔꯤ ꯍꯦꯟꯒꯠꯍꯟꯅꯕ ꯕꯤꯜ ꯑꯃ ꯂꯣꯛ ꯁꯚꯥꯗ ꯉꯔꯥꯡ ꯄꯨꯊꯣꯛꯈ꯭ꯔꯦ꯫ ꯕꯤꯜ ꯑꯁꯤ ꯄꯨꯊꯣꯛꯄꯗ ꯂꯣ ꯃꯤꯅꯤꯁꯇꯔ ꯑꯔꯖꯨꯟ ꯔꯥꯝ ꯃꯦꯘꯋꯥꯜꯅ ꯁꯨꯄ꯭ꯔꯤꯝ ꯀꯣꯔꯠꯇ ꯄꯟꯗꯨꯅ ꯂꯩꯔꯤꯕ ꯀꯦꯁꯁꯤꯡ ꯑꯁꯤ ꯑꯁꯨꯛꯀꯤ ꯃꯇꯤꯛ ꯃꯁꯤꯡ ꯌꯥꯝꯂꯦ, ꯖꯖꯀꯤ ꯁ꯭ꯇꯔꯦꯡ ꯍꯦꯟꯒꯠꯍꯟꯕ ꯍꯥꯏꯕꯁꯤ ꯈꯨꯗꯛꯀꯤ ꯑꯣꯏꯕ ꯃꯊꯧ ꯇꯥꯕ ꯈꯣꯡꯊꯥꯡ ꯑꯃ ꯑꯣꯏꯔꯦ ꯍꯥꯏꯔꯤ꯫ ꯄꯟꯕ ꯌꯥꯕꯗꯤ ꯌꯨꯅꯤꯌꯟ ꯀꯦꯕꯤꯅꯦꯠꯅ ꯆꯍꯤ ꯑꯁꯤꯒꯤ ꯃꯦ ꯊꯥꯗ ꯁꯨꯄ꯭ꯔꯤꯝ ꯀꯣꯔꯠꯀꯤ ꯁꯦꯡꯁꯟ ꯁ꯭ꯇꯔꯦꯡ ꯍꯦꯟꯒꯠꯍꯟꯅꯕ ꯄ꯭ꯔꯣꯄꯣꯖꯦꯜ ꯑꯌꯥꯕ ꯄꯤꯈꯤꯕꯅꯤ꯫ ꯁꯨꯄ꯭ꯔꯤꯝ ꯀꯣꯔꯠꯀꯤ ꯖꯖ ꯃꯔꯤ ꯍꯥꯞꯆꯤꯜꯂꯛꯂꯕꯗꯤ ꯁꯦꯡꯁꯟ ꯁ꯭ꯇꯔꯦꯡ ꯑꯁꯤ 38 ꯑꯣꯏꯔꯒꯅꯤ ꯍꯥꯏꯔꯤ꯫ MPSCꯅ ꯃꯅꯤꯄꯨꯔ ꯏꯟꯐꯣꯔꯃꯦꯁꯟ ꯀꯃꯤꯁꯟꯒꯤ ꯃꯊꯛꯇ ꯐꯥꯏꯜ ꯇꯧꯔꯛꯄ ꯄꯤꯇꯤꯁꯟ ꯑꯍꯨꯝ ꯍꯥꯏ ꯀꯣꯔꯠꯅ ꯗꯤꯁꯃꯤꯁ ꯇꯧꯈ꯭ꯔꯦ꯫ ꯍꯥꯏ ꯀꯣꯔꯠꯅ MPSCꯗ Manipur Civil Services Combined Competitive Examination 2022ꯒꯤ candidate ꯑꯍꯨꯝꯗ ꯃꯈꯣꯏꯒꯤ ꯑꯟꯁꯔ ꯁꯤꯠ ꯅꯨꯃꯤꯠ 30ꯅꯤꯒꯤ ꯃꯅꯨꯡꯗ ꯌꯦꯡꯍꯟꯅꯕ ꯈꯪꯍꯟꯈ꯭ꯔꯦ꯫ ꯍꯥꯏ ꯀꯣꯔꯠ ꯑꯣꯐ ꯃꯅꯤꯄꯨꯔꯒꯤ ꯖꯁꯇꯤꯁ A ꯒꯨꯅꯦꯁꯣꯔꯒꯤ ꯕꯦꯟꯆꯅ ꯉꯁꯤ ꯂꯥꯎꯊꯣꯛꯈꯤꯕ ꯂꯦꯟꯗꯃꯥꯔꯛ ꯖꯖꯃꯦꯟ ꯑꯃꯅꯤ ꯍꯥꯏꯕ ꯌꯥꯔꯕ ꯑꯣꯔꯗꯔ ꯑꯃꯗ ꯃꯅꯤꯄꯨꯔ ꯄꯕ꯭ꯂꯤꯛ ꯁꯔꯚꯤꯁ ꯀꯃꯤꯁꯟ, MPSCꯗ ꯉꯁꯤ ꯀꯣꯔꯠꯅ ꯄꯤꯔꯤꯕ ꯑꯣꯔꯗꯔ ꯑꯁꯤꯒꯤ ꯀꯣꯄꯤ ꯐꯪꯕ ꯅꯨꯃꯤꯠꯇꯒꯤ ꯄꯥꯔꯒ ꯅꯨꯃꯤꯠ 30ꯅꯤꯒꯤ ꯃꯅꯨꯡꯗ ꯀꯦꯟꯗꯤꯗꯦꯠ ꯑꯍꯨꯝꯗ ꯃꯈꯣꯏꯒꯤ ꯏꯚꯥꯂꯨꯑꯦꯁꯟ ꯇꯧꯔꯕ ꯑꯟꯁꯔ ꯁꯤꯠꯁꯤꯡ ꯏꯟꯁꯄꯦꯛꯁꯟ, ꯑꯦꯛꯖꯥꯃꯤꯟ ꯇꯧꯕ ꯌꯥꯍꯟꯒꯗꯕꯅꯤ ꯍꯥꯏꯕꯒꯤ ꯗꯤꯔꯦꯛꯁꯟ ꯄꯤꯈ꯭ꯔꯦ꯫ ꯀꯃꯤꯁꯟ ꯑꯁꯤꯅ ꯂꯧꯗꯨꯅ ꯀꯨꯝꯖꯥ 2016ꯗ ꯄꯥꯡꯊꯣꯛꯈꯤꯕ Manipur Civil Services Combined Competitive Main Examination ꯑꯗꯨ ꯀꯦꯟꯁꯦꯜ ꯇꯧꯈ꯭ꯔꯕ ꯃꯇꯨꯡꯗ ꯍꯥꯏꯔꯤꯕ ꯆꯍꯤ ꯑꯗꯨ ꯂꯧꯔꯒ ꯀꯃꯤꯁꯟ ꯑꯁꯤꯅ ꯁꯤꯟꯗꯨꯅ ꯑꯦꯛꯖꯥꯃꯤꯅꯦꯁꯟ ꯑꯁꯤ ꯍꯧꯈꯤꯕ ꯀꯨꯝꯖꯥ 2022ꯗ ꯄꯥꯡꯊꯣꯛꯈꯤꯕꯗ ꯀꯦꯟꯗꯤꯗꯦꯠ ꯑꯣꯏꯅ ꯁꯔꯨꯛ ꯌꯥꯈꯤꯕ ꯃꯤꯑꯣꯏ ꯑꯍꯨꯝꯅ ꯃꯈꯣꯏ ꯃꯈꯣꯏꯒꯤ ꯏꯚꯥꯂꯨꯑꯦꯁꯟ ꯇꯧꯔꯕ ꯑꯟꯁꯔ ꯁꯤꯠ ꯄꯨꯟꯅ ꯐꯪꯈꯤꯕ ꯃꯥꯔꯛ ꯌꯥꯎꯅ ꯑꯟꯁꯔ ꯁꯤꯠꯀꯤ ꯑꯍꯥꯟꯕ ꯂꯃꯥꯏꯒꯤ ꯐꯣꯇꯣ ꯀꯣꯄꯤꯅꯆꯤꯡꯕ ꯄꯤꯕꯤꯌꯨ ꯍꯥꯏꯗꯨꯅ ꯀꯃꯤꯁꯟꯗ ꯔꯥꯏꯠ ꯇꯨ ꯏꯟꯐꯣꯔꯃꯦꯁꯟ, RTI ꯑꯦꯛꯠꯀꯤ ꯈꯨꯠꯊꯥꯡꯗ ꯑꯦꯄ꯭ꯂꯤꯀꯦꯁꯟꯁꯤꯡ ꯐꯥꯏꯜ ꯇꯧꯈꯤꯕꯅꯤ꯫ ꯀꯨꯝꯖꯥ 2016ꯀꯤ ꯑꯦꯛꯖꯥꯃꯤꯅꯦꯁꯟ ꯀꯦꯟꯁꯦꯜ ꯇꯧꯔꯕ ꯃꯇꯨꯡꯗ ꯀꯨꯝꯖꯥ 2022ꯗ ꯄꯥꯡꯊꯣꯛꯄ ꯑꯦꯛꯖꯥꯃꯤꯅꯦꯁꯟꯗ ꯁꯔꯨꯛ ꯌꯥꯈꯤꯕ ꯀꯦꯟꯗꯤꯗꯦꯠꯁꯤꯡꯒꯤ ꯃꯅꯨꯡꯗꯒꯤ ꯅꯤꯡꯊꯧꯈꯣꯡ ꯋꯥꯔꯗ ꯅꯝꯕꯔ 5 ꯄꯕ꯭ꯂꯤꯛ ꯁ꯭ꯀꯨꯜ ꯃꯅꯥꯛꯇꯒꯤ Kh ꯔꯣꯕꯤꯟꯗ꯭ꯔꯣ, 41, ꯑꯄꯣꯛꯄ Kh Ibomcha, ꯂꯤꯂꯣꯡ ꯇꯝꯌꯥ ꯁꯨꯃꯥꯡꯗꯒꯤ ꯕꯦꯒꯝ ꯈꯥꯂꯦꯗꯥ ꯕꯣꯒꯤ, 29, ꯑꯄꯣꯛꯄ MD Ayub ꯈꯥꯟ ꯑꯃꯁꯨꯡ ꯂꯤꯂꯣꯡ ꯍꯥꯎꯔꯩꯕꯤ ꯂꯧꯃꯉꯥꯗꯒꯤ ꯅꯋꯥꯖ ꯁꯔꯤꯐ, 30, ꯑꯄꯣꯛꯄ MD Abdul ꯂꯇꯤꯐꯅ RTI ꯑꯦꯛꯠꯀꯤ ꯃꯈꯥꯗ MPSCꯗ ꯃꯈꯣꯏꯅ ꯁꯔꯨꯛ ꯌꯥꯈꯤꯕ ꯑꯦꯛꯖꯥꯃꯤꯅꯦꯁꯟ ꯑꯁꯤꯒꯤ ꯏꯚꯥꯂꯨꯑꯦꯁꯟ ꯇꯧꯔꯕ ꯑꯟꯁꯔ ꯁꯤꯠ ꯄꯤꯕꯤꯌꯨ ꯍꯥꯏꯖꯈꯤꯕꯅꯤ꯫ ꯕꯦꯒꯝ ꯈꯥꯂꯦꯗꯥ ꯕꯣꯒꯤ ꯔꯣꯜ ꯅꯝꯕꯔ 13344ꯅ ꯀꯃꯤꯁꯟꯒꯤ SPIOꯗ ꯐꯥꯏꯜ ꯇꯧꯈꯤꯕ RTI ꯑꯦꯄ꯭ꯂꯤꯀꯦꯁꯟꯗ ꯃꯍꯥꯛꯅ ꯁꯔꯨꯛ ꯌꯥꯈꯤꯕ ꯁꯕꯖꯦꯛꯁꯤꯡ Essay, General Studies Paper 1, General Studies Paper 2, Education Paper 1, Education Paper 2, Manipuri Literature Paper 1 ꯑꯃꯁꯨꯡ ꯃꯅꯤꯄꯨꯔꯤ ꯂꯤꯇꯔꯦꯆꯔ ꯄꯦꯄꯔ 2ꯒꯤ ꯑꯟꯁꯔ ꯁꯤꯠꯀꯤ ꯁꯔꯇꯤꯐꯥꯏꯗ ꯀꯣꯄꯤ ꯄꯤꯕꯤꯌꯨ ꯍꯥꯏꯈꯤꯕꯅꯤ꯫ Kh ꯔꯣꯕꯤꯟꯗ꯭ꯔꯣ, ꯔꯣꯜ ꯅꯝꯕꯔ 20691ꯅ ꯑꯦꯛꯖꯥꯃꯤꯅꯦꯁꯟ ꯑꯁꯤꯒꯤ ꯑꯣꯏꯅ ꯄꯦꯄꯔ ꯄꯨꯝꯅꯃꯛꯀꯤ ꯑꯟꯁꯔ ꯁꯤꯠꯁꯤꯡ ꯑꯃꯁꯨꯡ ꯏꯟꯇꯔꯚ꯭ꯌꯨꯒꯤ ꯃꯥꯔꯛ ꯄꯤꯕꯤꯌꯨ ꯍꯥꯏꯈꯤꯕꯅꯤ꯫ ꯃꯍꯥꯛꯅ ꯑꯟꯁꯔ ꯁꯤꯠ ꯄꯤꯌꯨ ꯍꯥꯏꯈꯤꯕ ꯄꯦꯄꯔꯁꯤꯡꯅ Essay, General Studies Paper 1, General Studies Paper 2, Education Paper 1, Education Paper 2, Public Administration Paper 1, Public Administration Paper 2 ꯑꯃꯁꯨꯡ ꯏꯟꯇꯔꯚ꯭ꯌꯨꯒꯤ ꯃꯥꯔꯛꯅꯤ꯫ ꯅꯋꯥꯖ ꯁꯔꯤꯐ, ꯔꯣꯜ ꯅꯝꯕꯔ 20529ꯅ ꯍꯥꯏꯈꯤꯕꯗ, ꯃꯍꯥꯛꯅ ꯁꯔꯨꯛ ꯌꯥꯈꯤꯕ ꯑꯦꯛꯖꯥꯃꯤꯅꯦꯁꯟ ꯑꯁꯤꯒꯤ ꯁꯕꯖꯦꯛꯁꯤꯡꯗ ꯃꯍꯥꯛꯅ ꯐꯪꯕ ꯃꯥꯔꯛ ꯌꯥꯎꯅ ꯑꯦꯛꯖꯥꯃꯤꯅꯦꯁꯟ ꯑꯁꯤꯒꯤ total mark, general, SC, ST ꯑꯃꯁꯨꯡ OBC MNMP ꯀꯦꯟꯗꯤꯗꯦꯠꯁꯤꯡꯒꯤ ꯀꯠ ꯑꯣꯐ ꯃꯥꯔꯛꯁꯤꯡ ꯌꯥꯎꯅ ꯃꯍꯥꯛꯀꯤ ꯏꯚꯥꯂꯨꯑꯦꯁꯟ ꯇꯧꯔꯕ ꯑꯟꯁꯔ ꯁꯤꯠꯀꯤ ꯐ꯭ꯔꯟꯠ ꯄꯦꯖꯀꯤ ꯁꯔꯇꯤꯐꯥꯏꯗ ꯀꯣꯄꯤ ꯑꯗꯨ Instruction to Candidates of All Subjects ꯌꯥꯎꯅ ꯄꯤꯕꯤꯌꯨ ꯍꯥꯏꯈꯤꯕꯅꯤ꯫ ꯑꯦꯛꯖꯥꯃꯤꯅꯦꯁꯟ ꯑꯁꯤꯗ ꯁꯔꯨꯛ ꯌꯥꯈꯤꯕ ꯀꯦꯟꯗꯤꯗꯦꯠ ꯑꯍꯨꯝꯅ RTI ꯑꯦꯛꯠꯀꯤ ꯈꯨꯠꯊꯥꯡꯗ ꯃꯈꯣꯏꯒꯤ ꯑꯟꯁꯔ ꯁꯤꯠꯁꯤꯡ ꯇꯥꯜꯂꯛꯄꯒꯤ ꯃꯇꯨꯡ ꯏꯟꯅ ꯀꯃꯤꯁꯟꯒꯤ SPIOꯅ ꯗꯤꯁꯦꯝꯕꯔ 23, 2022ꯗ RTI applicant ꯑꯍꯨꯝꯗ ꯈꯪꯍꯜꯂꯛꯈꯤꯕ ꯋꯥꯐꯝꯗ ꯀꯃꯤꯁꯟꯒꯤ ꯄꯣꯂꯤꯁꯤ ꯗꯤꯁꯤꯖꯟꯒꯤ ꯃꯇꯨꯡ ꯏꯟꯅ ꯅꯣꯔꯃꯦꯜ ꯁꯔꯀꯝꯁ꯭ꯇꯦꯟꯁꯦꯁꯀꯤ ꯃꯈꯥꯗ ꯑꯟꯁꯔ ꯁꯤꯠꯁꯤꯡ ꯄꯤꯕ ꯌꯥꯗꯦ ꯍꯥꯏꯔꯛꯈꯤꯕꯅꯤ꯫ ꯑꯗꯨꯒ ꯅꯋꯥꯖ ꯁꯔꯤꯐꯀꯤ ꯑꯣꯏꯅꯗꯤ ꯇꯣꯉꯥꯟ ꯇꯣꯉꯥꯟꯕ ꯀꯦꯇꯥꯒꯣꯔꯤꯒꯤ ꯀꯦꯟꯗꯤꯗꯦꯠꯁꯤꯡꯒꯤ ꯀꯠ ꯑꯣꯐ ꯃꯥꯔꯛꯁꯤꯡ ꯄꯤꯔꯛꯈꯤꯕꯅꯤ꯫ ꯑꯟꯁꯔ ꯁꯤꯠꯀꯤ ꯐ꯭ꯔꯟꯠ ꯄꯦꯖꯀꯤ ꯁꯔꯇꯤꯐꯥꯏꯗ ꯀꯣꯄꯤꯗꯤ ꯀꯃꯤꯁꯟꯒꯤ ꯄꯣꯂꯤꯁꯤ ꯗꯤꯁꯤꯖꯟꯅ ꯃꯔꯝ ꯑꯣꯏꯔꯗꯨꯅ ꯄꯤꯕ ꯌꯥꯗꯦ ꯍꯥꯏꯔꯛꯈꯤꯕꯅꯤ꯫ RTI applicant ꯑꯍꯨꯝꯒꯤ ꯗꯤꯃꯥꯟꯗ ꯀꯃꯤꯁꯟꯒꯤ ꯃꯥꯏꯀꯩꯗꯒꯤ ꯋꯥꯐꯝ ꯑꯁꯤ ꯐꯣꯡꯗꯣꯔꯛꯄꯗꯒꯤ ꯕꯦꯒꯝ ꯈꯥꯂꯦꯗꯥ ꯕꯣꯒꯤꯅ ꯀꯃꯤꯁꯟꯒꯤ ꯐꯥꯔꯁ ꯑꯦꯄꯤꯂꯦꯠ ꯑꯣꯊꯣꯔꯤꯇꯤꯗ ꯐꯥꯏꯜ ꯇꯧꯈꯤꯕ ꯑꯄꯤꯜꯕꯨꯅ ꯖꯅꯨꯋꯥꯔꯤ 23, 2023ꯗ ꯗꯤꯁꯃꯤꯁ ꯇꯧꯔꯛꯈꯤꯕꯅꯤ꯫ ꯀꯦ.ꯑꯩꯆ. ꯔꯣꯕꯤꯟꯗ꯭ꯔꯣꯒꯤ ꯐꯥꯔꯁ ꯑꯄꯤꯜꯕꯨꯅ ꯐꯦꯕ꯭ꯔꯨꯋꯥꯔꯤ 24, 2023ꯗ ꯆꯞ ꯃꯥꯟꯅꯕ ꯀꯃꯤꯁꯟꯒꯤ ꯄꯣꯂꯤꯁꯤ ꯗꯤꯁꯤꯖꯟꯅꯤ ꯍꯥꯏꯗꯨꯅ ꯗꯤꯁꯃꯤꯁ ꯇꯧꯔꯛꯈꯤꯕꯅꯤ꯫ ꯅꯋꯥꯖ ꯁꯔꯤꯐꯀꯤ ꯐꯥꯔꯁ ꯑꯄꯤꯜꯁꯨ ꯐꯦꯕ꯭ꯔꯨꯋꯥꯔꯤ 10, 2023ꯗ ꯗꯤꯁꯃꯤꯁ ꯇꯧꯔꯛꯈꯤꯕꯅꯤ꯫ ꯑꯦꯛꯖꯥꯃꯤꯅꯦꯁꯟ ꯑꯁꯤꯗ ꯁꯔꯨꯛ ꯌꯥꯈꯤꯕ ꯀꯦꯟꯗꯤꯗꯦꯠ ꯑꯍꯨꯝꯅ RTI ꯑꯦꯛꯀꯤ ꯈꯨꯠꯊꯥꯡꯗ ꯇꯥꯟꯈꯤꯕ ꯃꯈꯣꯏꯒꯤ ꯑꯟꯁꯔ ꯁꯤꯠꯁꯤꯡ ꯄꯤꯌꯨ ꯍꯥꯏꯕꯗ ꯀꯃꯤꯁꯟꯅ ꯃꯁꯤꯒꯤ ꯄꯣꯂꯤꯁꯤ ꯗꯤꯁꯤꯖꯟꯅꯤ ꯍꯥꯏꯗꯨꯅ ꯄꯤꯔꯛꯇꯕ ꯑꯃꯁꯨꯡ ꯀꯃꯤꯁꯟꯒꯤ ꯐꯥꯔꯁ ꯑꯦꯄꯤꯂꯦꯠ ꯑꯣꯊꯣꯔꯤꯇꯤꯗ ꯑꯄꯤꯜ ꯇꯧꯔꯨꯕꯗꯁꯨ ꯗꯤꯁꯃꯤꯁ ꯇꯧꯔꯛꯄꯗꯒꯤ ꯑꯦꯄ꯭ꯂꯤꯀꯦꯟꯠ ꯑꯍꯨꯝꯅ ꯃꯅꯤꯄꯨꯔ ꯏꯟꯐꯣꯔꯃꯦꯁꯟ ꯀꯃꯤꯁꯟ, MICꯗ ꯁꯦꯀꯦꯟ ꯑꯄꯤꯜ ꯐꯥꯏꯜ ꯇꯧꯈꯤꯕꯅꯤ꯫ ꯑꯄꯤꯜꯁꯤꯡ ꯑꯁꯤꯒꯤ ꯃꯇꯨꯡ ꯏꯟꯅ MICꯅ ꯑꯄꯤꯜ ꯀꯦꯁ ꯅꯝꯕꯔ 16, 19 ꯑꯃꯁꯨꯡ 22 ꯑꯣꯐ 2023 ꯂꯧꯈꯠꯈꯤꯕꯅꯤ꯫ ꯑꯄꯤꯜ ꯀꯦꯁꯁꯤꯡ ꯑꯁꯤꯒꯤ ꯋꯥꯌꯦꯜ ꯆꯠꯊꯔꯕ ꯃꯇꯨꯡꯗ ꯃꯅꯤꯄꯨꯔ ꯏꯟꯐꯣꯔꯃꯦꯁꯟ ꯀꯃꯤꯁꯟꯅ RTI applicant ꯑꯣꯏꯔꯛꯂꯕ ꯑꯦꯛꯖꯥꯃꯤꯅꯦꯁꯟ ꯑꯁꯤꯗ ꯁꯔꯨꯛ ꯌꯥꯈꯤꯕ ꯀꯦꯟꯗꯤꯗꯦꯠ ꯑꯍꯨꯝꯅ ꯇꯥꯜꯂꯤꯕ ꯃꯈꯣꯏꯒꯤ ꯑꯟꯁꯔ ꯁ꯭ꯀ꯭ꯔꯤꯞꯁꯤꯡ ꯄꯤꯊꯣꯛꯄꯤꯅꯕ ꯃꯅꯤꯄꯨꯔ ꯄꯕ꯭ꯂꯤꯛ ꯁꯔꯚꯤꯁ ꯀꯃꯤꯁꯟꯗ ꯈꯪꯍꯟꯈꯤꯕꯅꯤ꯫ MICꯅ ꯑꯦꯄ꯭ꯔꯤꯜ 28, 2023ꯗ ꯍꯥꯏꯔꯤꯕ ꯗꯤꯔꯦꯛꯁꯟ ꯑꯁꯤ ꯊꯕꯛꯇ ꯑꯣꯟꯊꯣꯛꯅꯕ MPSCꯗ ꯈꯪꯍꯟꯈꯤꯕꯅꯤ꯫ ꯆꯩꯔꯛꯁꯤꯗ MPSCꯒꯤ ꯃꯥꯏꯀꯩꯗꯒꯤ ꯁꯦꯀ꯭ꯔꯦꯇꯔꯤꯅ ꯃꯍꯨꯠ ꯁꯤꯟꯗꯨꯅ ꯃꯅꯤꯄꯨꯔ ꯏꯟꯐꯣꯔꯃꯦꯁꯟ ꯀꯃꯤꯁꯟꯒꯤ ꯆꯤꯐ ꯏꯟꯐꯣꯔꯃꯦꯁꯟ ꯀꯃꯤꯁꯅꯔ ꯌꯥꯎꯅ ꯀꯦ.ꯑꯩꯆ. ꯔꯣꯕꯤꯟꯗ꯭ꯔꯣ, ꯕꯦꯒꯝ ꯈꯥꯂꯦꯗꯥ ꯕꯣꯒꯤ ꯑꯃꯁꯨꯡ ꯅꯋꯥꯖ ꯁꯔꯤꯐꯀꯤ ꯃꯊꯛꯇ ꯍꯥꯏ ꯀꯣꯔꯠ ꯑꯣꯐ ꯃꯅꯤꯄꯨꯔꯗ ꯃꯊꯪꯁꯤꯠꯅ ꯔꯤꯠ ꯄꯤꯇꯤꯁꯟ ꯁꯤ ꯅꯝꯕꯔ 874, 875 ꯑꯃꯁꯨꯡ 476 ꯑꯣꯐ 2023 ꯐꯥꯏꯜ ꯇꯧꯔꯛꯈꯤꯕꯅꯤ꯫ MPSCꯒꯤ ꯃꯥꯏꯀꯩꯗꯒꯤ ꯃꯅꯤꯄꯨꯔ ꯏꯟꯐꯣꯔꯃꯦꯁꯟ ꯀꯃꯤꯁꯟꯅ ꯄꯤꯈꯤꯕ ꯗꯤꯔꯦꯛꯁꯟ ꯑꯁꯤ ꯍꯥꯏ ꯀꯣꯔꯠ ꯑꯣꯐ ꯃꯅꯤꯄꯨꯔꯗ ꯆꯦꯂꯦꯟꯖ ꯇꯧꯔꯛꯄꯗꯒꯤ ꯀꯣꯔꯠ ꯑꯁꯤꯅ ꯀꯃꯤꯁꯟꯒꯤ ꯄꯤꯇꯤꯁꯟ ꯑꯍꯨꯝꯃꯛ ꯂꯧꯈꯠꯇꯨꯅ ꯋꯥꯌꯦꯜ ꯆꯠꯊꯔꯛꯂꯕ ꯃꯇꯨꯡ ꯍꯧꯈꯤꯕ ꯑꯦꯄ꯭ꯔꯤꯜ 15ꯗ ꯄꯤꯇꯤꯁꯟꯁꯤꯡ ꯑꯁꯤꯒꯤ ꯑꯔꯣꯏꯕ ꯋꯥꯌꯦꯜ ꯆꯠꯊꯔꯒ ꯃꯁꯤꯒꯤ ꯖꯖꯃꯦꯟꯠ ꯑꯃꯁꯨꯡ ꯑꯣꯔꯗꯔꯅ ꯔꯤꯖꯥꯔꯚ ꯇꯧꯗꯨꯅ ꯊꯝꯂꯛꯈꯤꯕꯅꯤ꯫ ꯄꯤꯇꯤꯁꯟ ꯑꯍꯨꯝꯒꯤ ꯋꯥꯌꯦꯜ ꯆꯠꯊꯔꯛꯄꯗ ꯄꯤꯇꯤꯁꯅꯔ ꯑꯣꯏꯔꯤꯕ MPSCꯒꯤ ꯃꯥꯏꯀꯩꯗ ꯁꯤꯅꯤꯌꯔ ꯑꯦꯗꯚꯣꯀꯦꯠ ꯑꯦꯝ. ꯔꯥꯔꯤ ꯑꯃꯁꯨꯡ ꯑꯦꯗꯚꯣꯀꯦꯠ ꯑꯦꯝ. ꯅꯤꯀꯤꯇꯥꯅ ꯂꯦꯞꯈꯤ꯫ ꯔꯦꯁꯄꯣꯟꯗꯦꯟꯠ ꯑꯣꯏꯔꯤꯕ ꯃꯅꯤꯄꯨꯔ ꯏꯟꯐꯣꯔꯃꯦꯁꯟ ꯀꯃꯤꯁꯟꯒꯤ ꯃꯥꯏꯀꯩꯗꯅ ꯁꯤꯅꯤꯌꯔ ꯀꯥꯎꯟꯁꯦꯜ ꯑꯦꯁ. ꯔꯨꯄꯆꯟꯗ꯭ꯔꯅ ꯂꯦꯞꯂꯒ ꯃꯍꯥꯛꯄꯨ ꯑꯦꯗꯚꯣꯀꯦꯠ ꯔꯣꯌꯦꯜ ꯁꯥꯄꯝꯅ ꯑꯦꯁꯤꯁ ꯇꯧꯈꯤ꯫ ꯃꯅꯤꯄꯨꯔ ꯏꯟꯐꯣꯔꯃꯦꯁꯟ ꯀꯃꯤꯁꯟꯒꯤ ꯃꯥꯏꯀꯩꯗ ꯀꯥꯎꯟꯁꯦꯜ ꯑꯦꯝ. ꯔꯣꯁꯟꯁꯨ ꯂꯦꯞꯄꯒ ꯂꯣꯏꯅꯅ RTI applicant ꯑꯍꯨꯝꯒꯤ ꯃꯥꯏꯀꯩꯗꯅ ꯀꯥꯎꯟꯁꯦꯜ ꯀꯦ. ꯀꯤꯁꯟꯅ ꯂꯦꯞꯈꯤ꯫ ꯖꯁꯇꯤꯁ ꯑꯦ. ꯒꯨꯅꯦꯁꯣꯔꯒꯤ ꯕꯦꯟꯆꯅ ꯑꯦꯄ꯭ꯂꯤꯀꯦꯟꯠ ꯑꯃꯁꯨꯡ ꯔꯦꯁꯄꯣꯟꯗꯦꯟꯠꯁꯤꯡꯒꯤ ꯃꯥꯏꯀꯩꯗ ꯂꯦꯞꯄ ꯁꯤꯅꯤꯌꯔ ꯀꯥꯎꯟꯁꯦꯜ ꯌꯥꯎꯅ ꯀꯥꯎꯟꯁꯦꯜꯁꯤꯡꯒꯤ ꯁꯕꯃꯤꯁꯟꯁꯤꯡ ꯇꯥꯔꯕ ꯃꯇꯨꯡꯗ ꯉꯁꯤ ꯂꯥꯎꯊꯣꯛꯈꯤꯕ ꯔꯤꯠ ꯄꯤꯇꯤꯁꯟ ꯑꯍꯨꯝꯃꯛꯀꯤ ꯖꯖꯃꯦꯟꯠ ꯑꯃꯁꯨꯡ ꯑꯣꯔꯗꯔꯗ MPSCꯅ ꯃꯅꯤꯄꯨꯔ ꯏꯟꯐꯣꯔꯃꯦꯁꯟ ꯀꯃꯤꯁꯟꯒꯤ ꯆꯤꯐ ꯏꯟꯐꯣꯔꯃꯦꯁꯟ ꯀꯃꯤꯁꯅꯔ ꯑꯃꯁꯨꯡ RTI applicant ꯑꯍꯨꯝꯒꯤ ꯃꯊꯛꯇ ꯐꯥꯏꯜ ꯇꯧꯔꯛꯈꯤꯕ ꯄꯤꯇꯤꯁꯟꯁꯤꯡ ꯗꯤꯁꯃꯤꯁ ꯇꯧꯈꯤꯕꯒ ꯂꯣꯏꯅꯅ RTI applicant ꯑꯍꯨꯝꯅ ꯃꯅꯤꯄꯨꯔ ꯏꯟꯐꯣꯔꯃꯦꯁꯟ ꯀꯃꯤꯁꯟꯗ ꯁꯦꯀꯦꯟ ꯑꯄꯤꯜ ꯐꯥꯏꯜ ꯇꯧꯔꯛꯄꯗꯒꯤ ꯀꯃꯤꯁꯟꯅ ꯑꯦꯄ꯭ꯔꯤꯜ 28, 2023ꯗ ꯄꯤꯈꯤꯕ ꯗꯤꯔꯦꯛꯁꯟ ꯑꯗꯨꯒꯤ ꯃꯇꯨꯡ ꯏꯟꯅ ꯀꯣꯔꯠꯅ ꯉꯁꯤ ꯂꯥꯎꯊꯣꯛꯂꯤꯕ ꯖꯖꯃꯦꯟ ꯑꯃꯁꯨꯡ ꯑꯣꯔꯗꯔ ꯑꯁꯤ ꯐꯪꯕ ꯅꯨꯃꯤꯠꯇꯒꯤ ꯄꯥꯔꯒ ꯅꯨꯃꯤꯠ 30ꯅꯤꯒꯤ ꯃꯅꯨꯡꯗ MICꯅ ꯄꯤꯈꯤꯕ ꯗꯤꯔꯦꯛꯁꯟ ꯑꯗꯨ ꯊꯕꯛꯇ ꯑꯣꯟꯊꯣꯛꯅꯕ ꯈꯪꯍꯟꯈꯤꯕꯅꯤ꯫ ꯄꯟꯕ ꯌꯥꯕꯗꯤ, MPSCꯅ ꯂꯧꯗꯨꯅ ꯀꯨꯝꯖꯥ 2022ꯒꯤ ꯑꯦꯛꯖꯥꯃꯤꯅꯦꯁꯟ ꯑꯁꯤ ꯄꯥꯡꯊꯣꯛꯈ꯭ꯔꯕ ꯃꯇꯨꯡꯗ ꯀꯨꯝꯖꯥ 2025ꯀꯤ ꯅꯣꯕꯦꯝꯕꯔ 7, 8 ꯑꯃꯁꯨꯡ 26ꯇ ꯄꯥꯡꯊꯣꯛꯂꯕ ꯃꯇꯨꯡꯗ ꯃꯦꯟ ꯑꯦꯛꯖꯥꯃꯤꯅꯦꯁꯟꯗ ꯃꯥꯏ ꯄꯥꯛꯂꯛꯂꯕꯁꯤꯡꯒꯤ ꯄꯔꯁꯅꯦꯂꯤꯇꯤ ꯇꯦꯁ ꯏꯟꯇꯔꯚ꯭ꯌꯨꯅ ꯆꯠꯂꯤꯕ ꯆꯍꯤꯁꯤꯒꯤ ꯑꯦꯄ꯭ꯔꯤꯜ 6ꯇꯒꯤ 22 ꯐꯥꯎꯕ ꯄꯥꯡꯊꯣꯛꯈꯤꯕꯅꯤ꯫ ꯑꯗꯨꯒ ꯃꯁꯤꯒꯤ ꯔꯤꯖꯜꯠꯅ ꯁ꯭ꯇꯦꯠ ꯑꯁꯤ ꯑꯔꯣꯏꯕ ꯑꯣꯏꯅ ꯄꯥꯡꯊꯣꯛꯈꯤꯕ ꯅꯨꯃꯤꯠ ꯑꯗꯨꯗ ꯂꯥꯎꯊꯣꯛꯈꯤꯕꯅꯤ꯫ ꯑꯦꯛꯖꯥꯃꯤꯅꯦꯁꯟ ꯑꯁꯤꯗꯒꯤ ꯈꯜꯂꯕ ꯀꯦꯟꯗꯤꯗꯦꯠꯁꯤꯡꯅ ꯃꯦꯟꯁꯤꯟꯒꯗꯕ ꯄꯣꯁꯠꯁꯤꯡꯅ Manipur Civil Service Grade 2 17, Manipur Police Service Grade 2 25, Manipur Finance Service Grade 3 10, Sub Deputy Collector, SDC, 33 ꯑꯃꯁꯨꯡ ꯃꯅꯤꯄꯨꯔ ꯁꯦꯀ꯭ꯔꯦꯇꯔꯤꯌꯦꯠ ꯁꯔꯚꯤꯁ ꯀꯦꯇꯥꯒꯣꯔꯤ ꯃꯔꯤꯒꯤ ꯄꯣꯁꯠ 15 ꯌꯥꯎꯅ ꯄꯨꯟꯅ ꯄꯣꯁꯠ 100ꯅꯤ꯫ ꯑꯄꯨꯟꯕ ꯄꯣꯁꯠꯁꯤꯡ ꯑꯁꯤ ꯑꯟꯔꯤꯖꯔꯚꯇ 53, SC 1, ST 28, OBC M 16 ꯑꯃꯗꯤ OBC MP 2 ꯑꯣꯏꯒꯗꯧꯔꯤꯕꯅꯤ꯫